ꯑꯩꯈꯣꯏ ꯁꯣꯏꯅꯥꯏꯕ ꯑꯩꯈꯣꯏ ꯏꯃꯥꯡꯗ ꯑꯋꯥꯠꯄꯗꯨ ꯎꯍꯜꯂꯛꯏꯅꯣꯕ꯫ ꯑꯗꯣ ꯇꯧꯕꯤꯒꯅꯣ, ꯌꯦꯡꯕꯤꯒꯅꯣ ꯍꯟꯊꯅ, ꯑꯩꯈꯣꯏꯕꯨ ꯅꯨꯡꯁꯤꯕꯤꯌꯣ ꯍꯥꯏꯗꯤ ꯑꯩꯒꯤ ꯑꯣꯏꯅꯗꯤ ꯍꯥꯏꯖꯔꯣꯏꯒꯦ꯫ ꯃꯔꯝꯗꯤ ꯅꯨꯡꯁꯤꯕꯗꯤ ꯅꯤꯕ ꯌꯥꯕ ꯅꯠꯇꯦ꯫ ꯀꯟꯁꯇꯤꯇ꯭ꯋꯦꯟꯁꯤ ꯑꯃ ꯑꯩꯈꯣꯏ ꯇꯥꯟꯗꯕ ꯁꯨꯡꯌꯥ ꯌꯥꯗꯦ꯫ ꯑꯩꯅ ꯄꯤꯛꯏꯉꯩ ꯃꯇꯝꯗꯒꯤ ꯑꯩꯈꯣꯏꯒꯤ ꯏꯊꯛ ꯊꯪꯕ ꯑꯍꯟꯁꯤꯡꯅ, ꯗꯤꯁꯑꯦꯕꯤꯂꯤꯇꯤꯁ ꯑꯍꯟꯁꯤꯡꯅ ꯀꯃꯥꯏꯅ ꯇꯧꯒꯦꯅ ꯍꯥꯏ ꯀꯥꯟꯗ, ꯇꯣꯉꯥꯟꯕ ꯗꯥꯏꯔꯦꯛꯇꯣꯔꯦꯠ ꯑꯃ ꯗꯤꯁꯑꯦꯕꯤꯂꯤꯇꯤꯁꯁꯤꯡꯒꯤ ꯄꯤꯕꯤꯌꯣꯅ ꯍꯥꯏꯕ ꯉꯁꯤꯐꯥꯎ ꯄꯤꯕꯤꯗ꯭ꯔꯤ꯫ ꯑꯗꯨ ꯗꯤꯁꯑꯦꯕꯜ ꯏꯆꯤꯜ ꯏꯅꯥꯎꯁꯤꯡꯁꯨ ꯇꯥꯕꯤꯔꯣ, ꯑꯩꯈꯣꯏꯒꯤ ꯈꯔ ꯗꯥꯜ ꯐꯪꯕꯒꯤ ꯒꯥꯔꯤꯗ ꯍꯥꯞꯄ ꯍꯥꯞꯄꯒ ꯄꯨꯔꯤꯗꯣ ꯑꯗꯨꯅ ꯀꯥꯟꯅꯔꯣꯏ꯫ ꯑꯩꯈꯣꯏꯅ ꯐꯪꯍꯧꯗ꯭ꯔꯁꯨ ꯑꯩꯈꯣꯏꯒꯤ ꯃꯈꯥ ꯇꯥꯕꯗ ꯂꯩꯔꯛꯀꯗꯧꯔꯕ ꯗꯤꯁꯑꯦꯕꯤꯂꯤꯇꯤꯁꯁꯤꯡꯁꯤꯅ ꯁꯤꯒꯤ ꯀꯩꯅꯣꯁꯦ, ꯄꯣꯖꯤꯁꯟꯁꯤꯡꯁꯤ ꯐꯪꯍꯧꯅꯕꯒꯤꯗꯃꯛ ꯑꯩꯈꯣꯏ ꯂꯥꯎꯔꯝꯗꯕ ꯌꯥꯗꯦ, ꯗꯤꯃꯥꯟ ꯇꯧꯔꯝꯗꯕ ꯌꯥꯗꯦ, ꯑꯦꯖꯤꯇꯦꯁꯟ ꯀꯌꯥ ꯆꯠꯂꯝꯗꯕ ꯌꯥꯗꯦ ꯍꯥꯏꯕꯁꯦ ꯈꯟꯕꯤꯌꯣ ꯍꯥꯏꯕꯁꯦ ꯑꯩ ꯍꯥꯏꯅꯤꯡꯉꯤ꯫ ꯂꯩꯕꯥꯛꯀꯤ ꯕ꯭ꯌꯨꯔꯣꯀ꯭ꯔꯦꯠꯁꯤꯡꯁꯤꯅ ꯈꯤꯇꯪ ꯈꯟꯕꯤꯔꯒꯗꯤ, ꯃꯈꯣꯏꯅ ꯁꯖꯦꯁꯟ ꯇꯧꯔꯤꯃꯤ ꯁꯔꯀꯥꯔꯗ, ꯑꯗꯨ ꯈꯟꯕꯤꯔꯒꯗꯤ, ꯑꯗꯣ ꯑꯩꯈꯣꯏꯁꯦ ꯗꯤꯁꯑꯦꯕꯜꯁꯤꯡꯁꯤꯁꯨ ꯐꯖꯅ ꯃꯃꯤꯠ ꯃꯃꯥꯏ ꯄꯥꯡꯅ ꯂꯩꯕ ꯌꯥꯔꯤ ꯄꯣꯠꯅꯤ꯫ ꯑꯗꯨꯕꯨ ꯈꯟꯕꯤꯗꯦ ꯃꯈꯣꯏꯅ꯫ ꯔꯥꯖꯥ ꯃꯨꯍꯝꯃꯗ ꯃꯣꯟꯖꯤꯡꯃꯌꯨꯝ, ꯌꯥꯏꯔꯤꯄꯣꯛ ꯆꯪꯉꯝꯗꯕꯤ ꯃꯊꯛ ꯂꯩꯀꯥꯏꯗꯒꯤ ꯃꯨꯍꯝꯃꯗ ꯑꯕꯗꯨꯜ ꯀꯥꯗꯤꯔ ꯑꯃꯗꯤ ꯊꯝꯕꯥꯜ ꯁꯅꯥ ꯃꯣꯏꯖꯤꯡꯃꯌꯨꯝꯅ ꯑꯍꯥꯟꯕ ꯑꯣꯏꯅ ꯐꯪꯖꯕ ꯃꯆꯥꯅꯨꯄꯥ ꯑꯍꯜꯅꯤ꯫ ꯔꯥꯖꯥ ꯃꯇꯝ ꯁꯥꯡꯅ ꯐꯤꯖꯤꯀꯦꯜꯂꯤ ꯗꯤꯁꯑꯦꯕꯜ ꯑꯣꯏꯔꯛꯂꯕ ꯃꯤꯁꯛ ꯑꯃꯅꯤ꯫ ꯃꯍꯥꯛ ꯀ꯭ꯂꯥꯁ 12 ꯄꯥꯁ ꯇꯧꯕꯇ ꯅꯠꯇꯅ ꯀ꯭ꯔꯦꯗꯜ ꯐꯣꯔ ꯗꯤꯁꯑꯦꯕꯜ ꯌꯨꯅꯤꯌꯟꯒꯤ ꯚꯥꯏꯁ ꯄ꯭ꯔꯁꯤꯗꯦꯟꯠꯁꯨ ꯑꯣꯏꯔꯤ꯫ ꯃꯍꯥꯛꯅ ꯆꯠꯂꯤꯕ ꯆꯍꯤ ꯑꯁꯤꯒꯤ ꯗꯤꯁꯦꯝꯕꯔꯒꯤ ꯇꯥꯡ 3 ꯑꯁꯤꯗ ꯋꯥꯔꯜꯒꯤ ꯑꯣꯏꯅ ꯗꯤꯁꯑꯦꯕꯤꯂꯤꯇꯤꯁ ꯗꯦ ꯄꯥꯡꯊꯣꯛꯈꯤꯕ ꯑꯗꯨꯗ ꯁꯔꯨꯛ ꯌꯥꯈꯤꯗꯦ꯫ ꯌꯨꯅꯤꯌꯟꯒꯤ ꯚꯥꯏꯁ ꯄ꯭ꯔꯁꯤꯗꯦꯟꯠ ꯑꯃ ꯑꯣꯏꯅ ꯆꯍꯤꯗ ꯗꯤꯁꯑꯦꯕꯜꯁꯤꯡꯈꯛꯀꯤ ꯑꯣꯏꯅ ꯄꯥꯡꯊꯣꯛꯄ ꯊꯧꯔꯝ ꯑꯗꯨꯗ ꯁꯔꯨꯛ ꯌꯥꯈꯤꯗꯕꯒꯤ ꯄꯦꯟꯗꯕꯅ ꯄꯤꯛ ꯊꯜꯂꯕ ꯃꯔꯝꯁꯤꯡ ꯑꯗꯨ ꯚꯤꯗꯤꯑꯣ ꯑꯁꯤ ꯂꯣꯏꯕ ꯐꯥꯎ ꯃꯤꯠꯌꯦꯡ ꯇꯥꯕꯤꯔꯒ ꯈꯪꯃꯤꯟꯅꯁꯤ꯫ ꯑꯍꯥꯟꯕꯃꯛꯇꯗ ꯉꯁꯤꯒꯤ ꯋꯥꯔꯜ ꯗꯤꯁꯑꯦꯕꯜ ꯗꯦ ꯍꯥꯏꯅ ꯏꯁꯝ ꯁꯝꯅ ꯈꯪꯅꯔꯤꯕ International Day of Person with Disabilities ꯁꯤꯅ ꯂꯥꯛꯄꯗ ꯅꯥꯝꯃ ꯁꯣꯏꯔꯕ ꯑꯩꯒꯨꯝꯂꯕ ꯏꯆꯤꯜ ꯏꯅꯥꯎ ꯄꯨꯝꯅꯃꯛꯇ ꯌꯥꯏꯐ ꯃꯪꯒꯣꯜ ꯄꯤꯖꯔꯤ꯫ ꯑꯩꯒꯤ ꯃꯤꯡ ꯔꯥꯖꯥ ꯃꯨꯍꯝꯃꯗ, ꯑꯦꯡꯀꯔꯅꯁꯨ ꯄꯟꯕꯤꯈ꯭ꯔꯦ꯫ ꯑꯩ ꯌꯥꯏꯔꯤꯄꯣꯛ ꯆꯪꯉꯝꯗꯕꯤꯗꯒꯤꯅꯤ꯫ ꯑꯩꯒꯤ ꯀ꯭ꯔꯦꯗꯜ ꯐꯣꯔ ꯗꯤꯁꯑꯦꯕꯜ ꯌꯨꯅꯤꯌꯟ ꯍꯥꯏꯅ ꯑꯁꯝꯕꯗ ꯀ꯭ꯔꯥꯐꯗꯨ ꯍꯥꯏꯅ ꯈꯪꯅꯕ ꯑꯗꯨꯒꯨꯝꯂꯕ ꯏꯝꯐꯥꯜ ꯏꯁꯀꯤ ꯑꯣꯏꯅ ꯔꯦꯖꯤꯁꯇꯥꯔ ꯐꯪꯂꯕ ꯑꯗꯨꯒꯤ ꯑꯦꯖ ꯑꯦ ꯚꯥꯏꯁ ꯄ꯭ꯔꯁꯤꯗꯦꯟ ꯑꯣꯏꯅ ꯂꯩꯖꯕꯅꯤ꯫ ꯑꯩ ꯏꯁꯥ as a differently abled person ꯑꯃ ꯑꯣꯏꯅ ꯀ꯭ꯂꯥꯁ 12 ꯄꯥꯁ ꯇꯧꯖꯔꯦ, ꯑꯗꯨꯒ ꯀꯝꯄ꯭ꯌꯨꯇꯔ ꯀꯣꯔꯁ ꯊꯥ 3ꯒꯤ ꯑꯃ ꯂꯣꯏꯁꯤꯟꯖꯈ꯭ꯔꯦ꯫ ꯍꯧꯖꯤꯛ ꯍꯧꯖꯤꯛꯅ ꯁꯦꯜꯐ ꯔꯤꯁꯔꯁ ꯍꯥꯏꯒꯗ꯭ꯔꯥ, ꯁꯦꯜꯐ ꯁ꯭ꯇꯗꯤ ꯍꯥꯏꯒꯗ꯭ꯔꯥ, ꯑꯩꯈꯣꯏꯒꯤ ꯁꯥꯏꯀꯣꯂꯣꯖꯤꯒꯤ ꯑꯩ ꯂꯥꯏꯔꯤꯛ ꯀꯟꯅ ꯑꯩ ꯅꯩꯅꯖꯔꯤ꯫ International Day of Persons with Disabilities ꯍꯥꯏꯔꯤꯕ ꯉꯁꯤꯒꯤ ꯄꯥꯡꯊꯣꯛꯅꯔꯤꯕ ꯊꯧꯔꯝ ꯑꯁꯤꯒ ꯃꯔꯤ ꯂꯩꯅꯅ ꯋꯥꯐꯝ ꯈꯖꯤꯛꯇꯪ ꯊꯝꯕꯤꯌꯨ꯫ ꯃꯥꯂꯦꯝꯗ ꯂꯩꯔꯤꯕ ꯃꯤꯄꯨꯝ ꯈꯨꯗꯤꯡꯃꯛ ꯃꯥꯂꯦꯝꯗ ꯈꯨꯟꯅꯥꯏꯔꯣꯜ ꯑꯃꯃꯝ ꯁꯦꯝꯃꯒ ꯂꯣꯏꯅ ꯃꯥꯒꯤ ꯃꯥꯒꯤ ꯀꯥꯡꯂꯨꯞꯀꯤ ꯑꯣꯏꯕ, ꯃꯖꯥꯇꯤꯒꯤ ꯑꯣꯏꯕ, ꯂꯣꯏꯅ ꯃꯥꯒꯤ ꯄꯥꯂꯟ ꯑꯃꯃꯝ ꯂꯣꯏꯅ ꯄꯥꯡꯊꯣꯛꯅꯩ꯫ ꯃꯇꯧ ꯑꯁꯨꯝ ꯇꯧꯗꯅ ꯁꯩꯅꯥꯏꯔꯕꯁꯤꯡꯁꯤꯁꯨ ꯇꯣꯉꯥꯟꯕ ꯀꯝꯃꯨꯅꯤꯇꯤ ꯑꯃꯅꯦꯕ꯫ ꯑꯗꯨꯃꯥꯏꯅ ꯇꯧꯗꯅ 1992ꯒꯤ ꯗꯤꯁꯦꯝꯕꯔ ꯗꯦꯠ 3ꯗꯒꯤ ꯍꯧꯔꯒ ꯍꯥꯏꯔꯤꯕ International Day of Person with Disabilities ꯍꯥꯏꯁꯦ ꯉꯁꯤ ꯐꯥꯎꯕ ꯄꯥꯡꯊꯣꯛꯇꯨꯅ ꯂꯥꯛꯂꯤ꯫ ꯑꯩꯈꯣꯏꯅ ꯄꯥꯡꯊꯣꯛꯏꯕꯒꯤ ꯃꯔꯝꯗꯤ ꯋꯥꯍꯟꯊꯣꯛ, ꯃꯤꯁꯤꯡꯗꯨꯅ ꯃꯥ ꯃꯥꯒꯤ ꯄꯥꯡꯊꯣꯛꯏꯕ ꯑꯗꯨꯃꯥꯏꯅ ꯋꯥꯍꯟꯊꯣꯛ ꯑꯃꯃꯝꯒ ꯂꯣꯏꯅꯅ ꯄꯥꯡꯊꯣꯛꯏꯕꯅꯤ꯫ ꯑꯗꯨꯃꯥꯏꯅ ꯇꯧꯗꯅ ꯑꯩꯈꯣꯏꯁꯨ ꯄꯥꯡꯊꯣꯛꯏꯕꯅꯦ꯫ ꯑꯩꯈꯣꯏꯒꯤ ꯗꯤꯁꯑꯦꯕꯜ ꯀꯝꯃꯨꯅꯤꯇꯤꯁꯤ ꯀꯔꯝꯍꯥꯏꯅ ꯇꯧꯕꯅꯣ, ꯃꯥꯁꯦ, ꯃꯈꯣꯏꯁꯦ ꯁꯣꯠꯊꯕ ꯃꯤꯔꯥ, ꯁꯣꯠꯊꯗꯕ ꯃꯤꯔꯥ, ꯃꯈꯣꯏꯁꯦ ꯀꯃꯥꯏꯅ ꯇꯧꯕ ꯀꯝꯃꯨꯅꯤꯇꯤꯅꯣ, ꯑꯗꯨꯗꯒꯤ ꯃꯈꯣꯏ ꯀꯗꯥꯏꯐꯥꯎ ꯃꯃꯥꯡ ꯊꯥꯕ ꯉꯝꯃꯤ, ꯑꯩꯈꯣꯏ ꯗꯤꯁꯑꯦꯕꯜ ꯑꯣꯏꯗꯕ ꯑꯩꯈꯣꯏꯗꯒꯤ ꯃꯈꯣꯏꯅ ꯀꯌꯥꯒꯤ ꯃꯇꯤꯛ ꯁꯣꯠꯊꯕꯖꯥꯠꯅꯣ, ꯑꯩꯈꯣꯏꯅ ꯂꯣꯏꯅ ꯍꯦꯜꯂꯕ꯭ꯔꯥ ꯃꯈꯣꯏꯗꯒꯤ, ꯃꯈꯣꯏꯁꯦ ꯈ꯭ꯋꯥꯏ ꯁꯣꯠꯊꯕ ꯃꯤꯔꯥ ꯍꯥꯏꯕꯗꯨ ꯈꯪꯅꯅꯕꯒꯤꯗꯃꯛ ꯑꯩꯈꯣꯏꯒꯤ ꯁꯣꯠꯊꯔꯝꯃꯒꯁꯨ ꯀꯣꯑꯣꯄꯔꯦꯠ ꯇꯧꯅꯅꯕꯒꯤꯗꯃꯛ ꯄꯥꯡꯊꯣꯛꯆꯕꯅꯤ ꯑꯩꯈꯣꯏꯁꯦ꯫ ꯆꯍꯤ ꯈꯨꯗꯤꯡꯒꯤ International Day of Persons with Disabilitiesꯁꯤ ꯄꯥꯡꯊꯣꯛꯅꯔꯤꯁꯤꯗ ꯑꯩꯈꯣꯏꯒꯤ ꯗꯤꯁꯑꯦꯕꯜꯁꯤꯡꯒꯤ ꯀꯥꯟꯅꯕꯁꯤ ꯀꯔꯤ ꯀꯔꯤꯅꯤ ꯍꯥꯏꯅ ꯊꯝꯕꯤꯅꯤꯡꯉꯤ? ꯗꯤꯁꯑꯦꯕꯜ ꯄꯔꯁꯟꯁꯤꯡꯒꯤ ꯀꯥꯟꯅꯕꯗꯨ ꯐꯪꯅꯅꯕꯒꯤꯗꯃꯛꯅꯦ꯫ ꯑꯩ ꯍꯧꯖꯤꯛ ꯃꯃꯥꯡꯗꯁꯨ ꯍꯥꯏꯐꯦꯠ ꯄꯟꯈ꯭ꯔꯦꯀꯣ꯫ ꯑꯗꯨꯕꯨ ꯑꯩꯈꯣꯏꯅ ꯇꯧꯔꯤꯁꯤꯗꯤ ꯀꯥꯟꯅꯅꯕꯒꯤ ꯇꯧꯕꯅꯤ, ꯇꯧꯕꯇꯕꯨ ꯑꯩꯈꯣꯏꯒꯤ ꯁꯥꯏꯀꯣꯁꯤꯁ, ꯇꯣꯉꯥꯟꯕ ꯁꯥꯏꯀꯣꯁꯤꯁ ꯑꯃꯗ ꯆꯠꯈ꯭ꯔꯦ꯫ ꯑꯗꯨꯅ ꯃꯔꯝ ꯑꯣꯏꯔꯒ ꯀꯥꯟꯅꯕꯗꯨ ꯂꯧꯗ꯭ꯔꯦ ꯑꯩꯈꯣꯏꯁꯦ, ꯗꯤꯃꯥꯟ ꯇꯧꯗ꯭ꯔꯦ꯫ ꯑꯩꯈꯣꯏꯒꯤ ꯆꯦꯔꯤꯇꯤ ꯑꯣꯏꯅ ꯐꯪꯉꯦ꯫ ꯗꯥꯜ ꯈꯔ ꯗꯣꯗ ꯍꯔꯥꯎꯔꯒ ꯑꯩꯈꯣꯏꯁꯦ ꯃꯄꯨꯡ ꯐꯥꯔꯗꯕ ꯑꯣꯏꯅ ꯈꯜꯂꯒ ꯑꯗꯣꯝꯂꯣꯝꯗ ꯑꯣꯏꯅ ꯆꯠꯈ꯭ꯔꯦ꯫ ꯑꯗꯣ ꯑꯉꯝ ꯑꯊꯧꯁꯤꯡꯅꯁꯨ ꯀꯔꯤꯁꯨ, ꯀꯩꯅꯣ, ꯅꯤꯡꯁꯤꯡꯕꯤꯗ꯭ꯔꯦ꯫ ꯋꯥ ꯉꯥꯡꯕꯒꯤ ꯇꯥꯟꯖꯥꯁꯨ ꯄꯤꯕꯤꯗ꯭ꯔꯦ꯫ ꯑꯩꯈꯣꯏꯒꯤ ꯄꯦꯟꯗꯕꯗꯣ, ꯑꯩꯈꯣꯏꯒꯤ ꯊꯝꯍꯟꯅꯤꯡꯕꯗꯣ꯫ ꯑꯌꯥꯝꯕ ꯂꯣꯒꯤ ꯃꯇꯨꯡ ꯏꯟꯅ ꯃꯍꯧꯁꯥ ꯑꯣꯏꯔꯛꯄ ꯒꯣꯔꯃꯦꯟꯒꯤ ꯂꯣꯏꯁꯪꯁꯤꯡꯒꯤ ꯂꯣ ꯃꯇꯝꯒ ꯆꯥꯟꯅꯗ꯭ꯔꯦꯅ ꯆꯦꯟꯖ ꯇꯧꯈ꯭ꯔꯕꯅꯦ꯫ ꯑꯗꯣ ꯑꯩꯈꯣꯏ ꯗꯤꯁꯑꯦꯕꯤꯂꯤꯇꯤꯁꯁꯤꯡꯒꯤꯗꯤ ꯍꯧꯖꯤꯛꯐꯥꯎ ꯆꯦꯟꯖ ꯇꯧꯗꯦ꯫ ꯍꯥꯏꯗꯤ, ꯐꯣꯔ ꯑꯦꯛꯖꯥꯝꯄꯜ, ꯃꯇꯝ ꯑꯃꯗ 1980s, 82 ꯑꯗꯨꯋꯥꯏꯗ ꯒ꯭ꯔꯦꯗ 4ꯗ ꯊꯕꯛ ꯇꯧꯔꯝꯕ ꯃꯤꯗꯣ ꯍꯧꯖꯤꯛ ꯄꯦꯟꯁꯟ ꯆꯠꯄ ꯃꯇꯝꯗ 54,000 ꯐꯪꯉꯦꯕ, ꯃꯥꯒꯤ ꯔꯤꯇꯥꯌꯔꯃꯦꯟ ꯂꯥꯛꯑꯕ ꯃꯇꯝꯗ꯫ ꯑꯗꯨꯒ ꯄꯦꯟꯁꯟ ꯆꯠꯈ꯭ꯔꯦ, ꯄꯦꯟꯁꯟꯗꯣ ꯂꯨꯄꯥ 21,000-22,000 ꯐꯪꯉꯦ꯫ ꯑꯗꯩꯗꯤ ꯂꯨꯄꯥ 21,000-22,000ꯗꯨꯗꯤ ꯀꯩꯁꯨ ꯅꯠꯇꯦꯕ꯫ ꯍꯧꯖꯤꯛꯇꯤ ꯂꯣꯗꯨ ꯆꯦꯟꯖ ꯇꯧꯈ꯭ꯔꯕꯅꯤꯅ ꯉꯔꯥꯡ ꯅꯍꯥꯟ IRB ꯋꯥꯅꯣꯝꯃꯒ ꯆꯪꯈꯤꯕ IRBꯁꯤꯡꯗꯣ ꯂꯨꯄꯥ 31,000-22,000 ꯐꯪꯈ꯭ꯔꯕꯅꯦꯕ꯫ ꯑꯗꯨꯃꯥꯏꯅ ꯇꯧꯗꯅ ꯑꯩꯈꯣꯏꯒꯤ ꯗꯤꯁꯑꯦꯕꯤꯂꯤꯇꯤꯁꯁꯤꯡꯒꯤ ꯏꯟꯁꯦꯟꯇꯤꯞꯁꯤ ꯁꯔꯀꯥꯔꯅ ꯄꯤꯔꯒꯁꯨ ꯂꯣꯗꯨꯗꯤ ꯊꯥꯏꯅꯒꯤ ꯂꯣꯗꯨꯗ ꯑꯗꯨꯝ ꯆꯂꯥꯏꯔꯒ ꯂꯩꯕꯅꯤꯅ ꯀꯥꯟꯅꯕꯁꯤ, ꯃꯍꯩꯁꯤ ꯏꯐꯪ ꯐꯪꯗꯕ ꯍꯥꯏꯇꯥꯔꯦ꯫ ꯑꯗꯨꯝ ꯎꯁꯟ ꯈꯪꯁꯟꯅꯗꯅ ꯂꯩꯕꯒꯤ ꯃꯑꯣꯡꯗꯧꯅ ꯇꯧꯔꯒ ꯑꯗꯨꯝ ꯂꯩꯕ꯫ ꯑꯗꯨꯅ ꯗꯤꯁꯑꯦꯕꯤꯂꯤꯇꯤꯁꯁꯤꯡꯅꯗꯤ, ꯑꯇꯣꯞꯄ ꯃꯤꯁꯤꯡꯅꯗꯤ ꯑꯩꯈꯣꯏꯗꯁꯨ ꯍꯥꯏꯕꯤꯕ ꯌꯥꯎꯋꯤ, ꯃꯣꯏꯗꯤ ꯁꯔꯀꯥꯔꯗꯒꯤ ꯄꯩꯁꯥ ꯐꯪꯉꯤꯕꯅꯤ, ꯅꯨꯡꯉꯥꯏꯅ ꯂꯩ ꯈꯣꯠꯂꯤ꯫ ꯑꯩꯈꯣꯏꯗ, ꯑꯩꯒꯤ, ꯃꯌꯥꯝꯒꯤꯗꯤ ꯈꯪꯗꯦ, ꯑꯩꯒꯤ ꯑꯣꯏꯅꯗꯤ ꯎꯕꯤꯔꯛꯀꯅꯨ ꯃꯗꯨ꯫ ꯑꯩꯒꯤ ꯑꯣꯏꯅꯗꯤ ꯏꯁꯥꯅ ꯏꯔꯟꯅꯥꯏ ꯍꯣꯠꯅꯖꯔꯒ, ꯀꯩꯅꯣ, ꯏꯃꯥ ꯏꯄꯥꯒꯤ ꯃꯇꯦꯡ ꯂꯧꯔꯒ, ꯏꯃꯨꯡ ꯃꯅꯨꯡ ꯀꯣꯑꯣꯄꯔꯦꯠ ꯇꯧꯅꯔꯒ ꯍꯣꯠꯅꯖꯔꯒ ꯑꯩ ꯃꯤꯠ ꯃꯥꯏ ꯄꯥꯡꯖꯕꯅꯤ꯫ ꯍꯣꯏ, ꯁꯔꯀꯥꯔꯒꯤ ꯐꯪꯉꯤ, ꯐꯪꯗꯕ ꯅꯠꯇꯦ, ꯑꯗꯣ ꯁꯔꯀꯥꯔꯅ ꯄꯤꯔꯤꯕꯗꯨꯗꯤ ꯑꯩꯈꯣꯏ ꯕꯦꯁꯤꯛ ꯅꯤꯗꯁꯄꯨ ꯀꯣꯟꯅꯗꯦ ꯍꯥꯏꯇꯥꯔꯦ꯫ ꯑꯗꯨꯒꯤ ꯊꯥꯏꯅꯒꯤ ꯑꯥꯏꯟꯗꯨꯗ ꯑꯗꯨꯝ ꯆꯂꯥꯏꯔꯒ ꯑꯗꯨꯝ ꯂꯩꯔꯕꯅꯤꯅ ꯕꯦꯁꯤꯛ ꯅꯤꯗꯁ ꯀꯣꯟꯅꯗꯦ꯫ ꯑꯗꯨꯅ ꯑꯩꯈꯣꯏ ꯁꯔꯀꯥꯔꯅ ꯅꯨꯡꯉꯥꯏꯍꯟꯕ ꯅꯠꯇꯦ ꯑꯩꯈꯣꯏꯅ ꯃꯤꯠ ꯃꯥꯏ ꯄꯥꯡꯖꯔꯤꯁꯤꯗꯤ, ꯃꯌꯥꯝ ꯂꯥꯟꯅ ꯂꯧꯕꯤꯒꯅꯨ꯫ ꯑꯗꯨꯅ ꯁꯔꯀꯥꯔꯅ ꯑꯩꯈꯣꯏꯒꯤ ꯑꯥꯏꯟꯁꯤ ꯃꯌꯥꯝꯒꯤ ꯁꯦꯝꯈ꯭ꯔꯤꯕ ꯑꯗꯨꯃꯥꯏꯅ ꯑꯩꯈꯣꯏ ꯗꯤꯁꯑꯦꯕꯤꯂꯤꯇꯤꯁꯁꯤꯡꯁꯤꯒꯤꯁꯨ ꯃꯇꯝꯒ ꯆꯥꯅꯕ ꯑꯥꯏꯟꯗꯨ ꯁꯦꯝꯗꯣꯛꯄꯤꯔꯒ ꯃꯥꯒꯤ ꯐꯪꯐꯝ ꯊꯣꯛꯄ ꯍꯛꯇꯨ ꯐꯪꯍꯟꯕꯤꯗ꯭ꯔꯦ꯫ ꯁꯨꯃꯥꯏꯅ ꯇꯧꯔꯒ ꯀꯝꯕꯜ ꯈꯔ ꯌꯦꯟ, ꯑꯗꯨꯗꯒꯤ ꯆꯥꯛ ꯆꯔꯥ ꯑꯃ ꯄꯤꯖꯔꯒ ꯊꯥꯗꯣꯔꯛꯄꯗꯨꯗꯤ ꯑꯩꯒꯤ ꯑꯣꯏꯅꯗꯤ ꯌꯥꯅꯤꯡꯗ꯭ꯔꯦꯅ ꯑꯩꯗꯤ ꯑꯩꯈꯣꯏꯒꯤ ꯌꯨꯅꯤꯌꯟꯒꯤꯁꯨ ꯉꯁꯤ ꯇꯧꯐꯝ ꯊꯣꯛꯄꯅꯤ, ꯑꯗꯨꯕꯨ ꯑꯩ ꯇꯧꯔꯔꯣꯏꯅ ꯇꯧꯗ꯭ꯔꯦ ꯑꯩꯈꯣꯏꯅ꯫ ꯁꯤꯅꯤ ꯁꯔꯀꯥꯔꯅ ꯑꯩꯈꯣꯏꯗ ꯄꯤꯔꯤꯕ ꯆꯥꯛꯊꯨꯡꯁꯦ ꯃꯌꯥꯝꯁꯨ ꯈꯪꯕꯤꯔꯣ, ꯑꯁꯤꯅ ꯉꯁꯤ ꯑꯩꯅ ꯍꯥꯏꯖꯔꯤꯁꯤꯗ꯫ ꯗꯤꯁꯑꯦꯕꯤꯂꯤꯇꯤꯁꯁꯤꯡꯅ ꯍꯧꯖꯤꯛ ꯍꯧꯖꯤꯛ ꯐꯪꯉꯤꯁꯤꯗꯤ ꯀꯩꯅꯣꯅꯦ, ꯑꯩꯈꯣꯏꯅ ꯁꯨꯝ ꯈꯪꯖꯕꯗ ꯑꯩꯈꯣꯏꯒꯤ ꯊꯥ 2-3ꯗ ꯄꯨꯟꯁꯤꯜꯂꯒ ꯂꯨꯄꯥ 8,000-9,000ꯒꯨꯝꯕ ꯐꯪꯕ, ꯁꯨꯃꯥꯏꯅ ꯇꯧꯕ, ꯑꯗꯨꯗꯒꯤ ꯆꯍꯤꯗ ꯂꯨꯄꯥ 9000 ꯐꯪꯕ ꯑꯃꯁꯨ ꯂꯩ꯫ ꯑꯗꯨ ꯑꯅꯤꯗꯨꯃ ꯈꯪꯖꯩ꯫ ꯑꯗꯨꯒ ꯆꯍꯤꯗ ꯌꯨꯝ ꯄꯥꯜꯂꯕ ꯃꯤꯁꯤꯡꯗ ꯂꯨꯄꯥ 20,000-30,000 ꯐꯪꯍꯟꯕꯒꯤ ꯁ꯭ꯀꯤꯝ ꯑꯃꯁꯨ ꯂꯩꯕꯖꯥꯠꯅꯤ꯫ ꯃꯗꯨ ꯑꯩꯈꯣꯏꯅ ꯀꯌꯥ ꯀꯟꯅ ꯊꯤꯖꯤꯜꯂꯨꯗ꯭ꯔꯦ꯫ ꯂꯩꯗꯤ ꯂꯩꯕꯗꯣ ꯑꯩꯈꯣꯏꯅ ꯁꯨꯝ ꯊꯦꯡꯅꯖꯕꯗꯨꯅꯤ ꯍꯥꯏꯔꯤꯁꯦ꯫ ꯑꯗꯨꯒ ꯁꯤ ꯂꯩꯔꯦ, ꯁꯔꯀꯥꯔꯅ ꯍꯧꯖꯤꯛ ꯍꯧꯖꯤꯛ ꯄꯤꯕꯤꯔꯤꯁꯤꯅ꯫ ꯑꯩꯈꯣꯏꯅ ꯍꯥꯏꯅꯤꯡꯕꯗꯤ ꯁꯦꯝꯕꯤꯒꯦꯗꯤ ꯀꯩꯁꯨ ꯅꯠꯇꯦꯕ꯫ ꯍꯧꯖꯤꯛ ꯒꯣꯔꯃꯦꯟꯒꯤ 4%ꯅꯦꯕ ꯄꯤꯔꯤꯁꯦ ꯖꯣꯕꯇꯁꯨ꯫ ꯖꯣꯕꯇ 4% ꯄꯤꯕꯁꯦ ꯁꯦꯟꯇꯔꯅ ꯄꯤꯔꯛꯄꯗꯨꯅꯦꯕ ꯃꯅꯤꯄꯨꯔꯗꯁꯨ 4%ꯗꯣ ꯑꯗꯨꯝ ꯆꯂꯥꯏꯔꯤꯁꯦ꯫ ꯑꯗꯣ ꯑꯇꯣꯞ ꯑꯇꯣꯞꯄ ꯑꯥꯏꯟ ꯃꯌꯥꯝ ꯑꯃꯗꯤ ꯕꯥꯏꯂꯣ ꯁꯦꯝꯃꯒ, ꯂꯝꯗꯝꯁꯤꯒꯤ ꯑꯥꯏꯟ ꯁꯦꯝꯃꯒ, ꯁ꯭ꯇꯦꯠꯁꯤꯒꯤ ꯆꯥꯎꯈꯠ ꯊꯧꯔꯥꯡ, ꯃꯤ ꯅꯨꯡꯉꯥꯏꯅ ꯂꯩꯅꯕ ꯍꯥꯏꯅ ꯍꯣꯠꯅꯔꯤꯑꯕ꯫ ꯑꯗꯣ ꯑꯩꯈꯣꯏ ꯗꯤꯁꯦꯕꯤꯂꯤꯇꯤꯁꯤꯡꯁꯤꯒꯤꯁꯨ ꯍꯣꯠꯅꯕ ꯌꯥꯏꯑꯕ, ꯅꯨꯡꯁꯤꯕꯤꯔꯗꯤ꯫ ꯍꯥꯏꯗꯤ ꯑꯩꯈꯣꯏꯒꯤ, ꯀꯩ ꯍꯥꯏꯇꯥꯔꯦ, ꯂꯨꯄꯥ ꯀꯩꯅꯣ ꯇꯧꯔꯒ ꯃꯈꯣꯏꯅ ꯑꯥꯗ 4% ꯄꯤꯔꯛꯏꯗꯨꯒ ꯁꯤꯗ ꯕꯥꯏꯂꯣ ꯑꯃ ꯁꯦꯝꯕꯤꯔꯒ ꯃꯈꯣꯏꯗꯤ ꯁꯣꯠꯊꯔꯕ ꯀꯥꯡꯕꯨꯅꯦꯁꯨ ꯑꯩꯈꯣꯏꯕꯨ ꯎꯕꯤꯔꯦ, ꯌꯥꯝ ꯍꯟꯊꯕ ꯃꯑꯣꯡꯗ꯫ ꯑꯗꯣ ꯎꯕꯤꯔꯗꯤ ꯁꯣꯠꯊꯔꯤꯗꯣ ꯆꯤꯡꯈꯠꯄꯤꯅꯉꯥꯏ ꯈꯤꯇꯪ ꯃꯈꯣꯏꯅ 4% ꯄꯤꯔꯛꯏꯗꯨꯒ ꯑꯗꯨꯗꯒꯤ ꯁꯤꯗꯒꯤ ꯁ꯭ꯇꯦꯠꯀꯤ ꯑꯣꯏꯕ ꯈꯔ ꯑꯃ ꯍꯥꯞꯆꯤꯜꯂꯒ ꯑꯩꯈꯣꯏꯒꯤ, ꯅꯈꯣꯏꯗꯤ ꯅꯣꯔꯃꯦꯜ ꯉꯥꯛꯇꯅꯤ, IRBꯗꯁꯨ, ꯄꯨꯂꯤꯁꯇꯁꯨ, MRꯗꯁꯨ, ꯌꯨꯅꯤꯐꯣꯔꯝꯒꯤꯗ ꯊꯕꯛ ꯀꯧꯔꯛꯄꯗ ꯗꯤꯁꯑꯦꯕꯜꯁꯤꯡꯁꯦ ꯑꯃꯠꯇ ꯌꯥꯎꯕ ꯌꯥꯗꯦ, ꯃꯈꯣꯏꯒꯤ ꯐꯤꯖꯤꯀꯦꯜꯂꯤ ꯆꯦꯂꯦꯟꯖ ꯑꯣꯏꯕ ꯃꯔꯝꯅ꯫ ꯑꯗꯨ ꯑꯣꯏꯇꯥꯔꯒꯗꯤ, ꯀꯩꯅꯣ, ꯁꯤꯚꯤꯜꯒꯤ ꯀꯩꯅꯣꯁꯤꯗ, ꯀꯩꯅꯣ, ꯂꯣꯏꯁꯪꯁꯤꯡꯁꯤꯗ ꯁ꯭ꯇꯥꯐ ꯀꯧꯔꯛꯄ ꯃꯇꯝꯗ ꯃꯈꯣꯏꯗ ꯈꯔ ꯑꯩꯈꯣꯏꯒꯤ ꯁ꯭ꯇꯦꯠꯀꯤ ꯒꯣꯔꯃꯦꯟꯒꯤ ꯃꯥꯏꯀꯩꯗꯒꯤ ꯈꯔ ꯍꯦꯟꯀꯠꯄꯤꯔꯦ꯫ ꯅꯈꯣꯏ ꯌꯦꯡꯁꯤꯜꯂꯛꯀꯅꯨ, ꯃꯈꯣꯏꯒꯤ ꯁꯥꯐꯅꯉꯥꯏꯅꯤ꯫ ꯅꯈꯣꯏꯗꯤ ꯁꯨꯔꯨ ꯆꯠꯂꯨꯔꯁꯨ ꯍꯤꯡꯕ ꯉꯝꯃꯤ ꯍꯥꯏꯅ ꯀꯩꯅꯣ ꯇꯧꯕꯤꯔꯒ ꯐꯖꯕ ꯃꯑꯣꯡꯗ꯫ ꯑꯗꯨ ꯑꯣꯏꯇꯥꯔꯒꯗꯤ ꯃꯇꯝꯗꯨꯗ ꯑꯩꯈꯣꯏ, we are not looking to the political party, political partyꯗ ꯌꯦꯡꯉꯛꯑꯣꯏꯕ꯫ ꯊꯕꯛ ꯇꯧꯕ ꯃꯤꯗꯨꯗ ꯑꯗꯨꯝ ꯀꯩꯅꯣ ꯇꯧꯕ ꯇꯥꯕꯅꯦꯕ, ꯑꯩꯈꯣꯏ ꯂꯦꯞꯄ ꯇꯥꯕꯅꯦꯕ꯫ ꯑꯗꯨ ꯑꯣꯏꯇꯥꯔꯒꯗꯤ ꯂꯣꯏꯅ ꯃꯥꯒꯤ, ꯀꯩꯅꯣ ꯇꯧꯕꯗ ꯑꯩꯒꯤ ꯐꯣꯝ ꯑꯃ ꯊꯥꯏ, ꯚꯦꯇꯅꯔꯤꯒꯤ ꯐꯣꯝ ꯊꯥꯀꯥꯟꯗ ꯑꯩꯅ ꯁꯨꯝ ꯍꯟꯗꯛꯀꯤ ꯑꯗꯨꯒꯤ ꯊꯕꯛꯇꯣ ꯂꯧꯁꯨ ꯂꯧꯈꯤꯗ꯭ꯔꯦꯕ꯫ ꯑꯗꯨ ꯂꯧꯗꯕꯒꯤ ꯃꯇꯨꯡ ꯏꯟꯅ ꯑꯩꯅ ꯈꯪꯍꯧꯕꯗ ꯗꯤꯁꯑꯦꯕꯜ ꯄꯔꯁꯟ ꯃꯤ ꯑꯍꯨꯝꯈꯛꯇ ꯀꯧꯕꯗꯨꯗ, ꯃꯔꯤꯈꯛ ꯀꯧꯕꯗꯨꯗ ꯃꯤ 80 ꯊꯥꯖꯤꯜꯂꯛꯑꯦꯌꯦ꯫ ꯀꯔꯤ ꯑꯁꯥꯅꯣꯕ ꯑꯩꯈꯣꯏꯅ ꯇꯧꯔꯨꯗꯣꯏꯁꯦ? ꯀꯔꯤ ꯑꯁꯥꯅꯣꯕ? ꯑꯗꯣ ꯁ꯭ꯇꯦꯠꯀꯤ ꯑꯣꯏꯅ ꯈꯤꯇꯪ ꯄꯥꯔꯁꯦꯟꯇꯦꯖꯇꯣ ꯍꯥꯞꯆꯤꯜꯂꯗꯤ, ꯁꯦꯟꯇꯔꯗꯒꯤ ꯄꯤꯔꯛꯏꯗꯨꯒ ꯃꯈꯣꯏꯅ ꯍꯥꯞꯆꯤꯟꯕꯤꯔꯗꯤ, ꯈꯤꯇꯪ ꯑꯁꯥꯗꯨ ꯇꯧꯕ ꯌꯥꯕꯅꯦꯕ꯫ ꯑꯗꯣ ꯗꯤꯄꯥꯔꯠꯃꯦꯟꯁꯤꯡꯁꯤꯒꯤ ꯑꯗꯨꯃꯥꯏꯅ ꯇꯧꯔꯒ ꯁꯤꯚꯤꯜꯒꯤ ꯂꯣꯏꯁꯪꯁꯤꯡꯁꯤꯗ ꯗꯤꯁꯑꯦꯕꯤꯂꯤꯇꯤꯁꯤꯡꯒꯤ ꯇꯣꯉꯥꯟꯅ ꯊꯥꯛ ꯂꯥꯎꯅ ꯑꯝꯇꯪ ꯀꯧꯕꯤꯔꯒ ꯇꯧꯕꯤꯕ ꯌꯥꯕꯅꯦꯕ꯫ ꯑꯗꯨꯕꯨ ꯇꯧꯕꯤꯗꯦ꯫ ꯁꯤꯅꯤ ꯇꯧꯔꯤꯁꯦ꯫ ꯑꯗꯣ ꯇꯧꯕꯤꯗ꯭ꯔꯤꯁꯤ ꯀꯩꯒꯤꯅꯣ? Narcissism and the self centeredness ꯍꯥꯏꯅ ꯍꯥꯏꯌꯦꯕ꯫ ꯑꯩꯒꯤ ꯑꯣꯏꯖꯕꯗꯨꯗꯅ ꯃꯥꯡ ꯊꯥꯕ, ꯃꯤꯒꯤ ꯁꯔꯨꯛ ꯈꯪꯗꯦ, ꯑꯩꯒꯤ ꯐꯪꯍꯧꯔꯒ ꯂꯣꯏꯔꯦ ꯍꯥꯏꯕꯗꯣ, ꯑꯗꯨ ꯈꯛꯇ ꯑꯩ ꯅꯨꯡꯉꯥꯏꯔꯕꯅꯤꯅ ꯑꯋꯥꯕ ꯃꯁꯛ ꯈꯪꯗꯕꯒꯤ ꯀꯩꯅꯣ ꯑꯃ ꯂꯩꯌꯦꯕ꯫ ꯑꯗꯨꯅ ꯑꯩꯈꯣꯏ ꯑꯆꯧ ꯑꯁꯥꯡ ꯑꯣꯏꯔꯤꯁꯤꯡꯁꯤꯁꯨ ꯈꯤꯇꯪ ꯋꯥꯈꯜ ꯊꯦꯡꯃꯜꯂꯤ꯫ MLA ꯃꯟꯇ꯭ꯔꯤ ꯃꯟꯗꯣꯟꯗꯨꯗꯤ ꯍꯣꯏ, ꯃꯈꯣꯏ ꯁꯤꯇꯤꯖꯟ ꯑꯣꯐ ꯏꯟꯗꯤꯌꯥꯅꯤ, ꯃꯈꯣꯏꯒꯤ ꯀ꯭ꯋꯥꯂꯤꯐꯤꯀꯦꯁꯟꯁꯦ ꯃꯣꯏ ꯂꯣꯏꯅ ꯂꯥꯏꯔꯤꯛ ꯍꯩꯕ ꯅꯠꯇꯦ꯫ ꯑꯗꯨꯕꯨ ꯂꯩꯕꯥꯛꯀꯤ ꯕ꯭ꯌꯨꯔꯣꯀ꯭ꯔꯦꯠꯁꯤꯡꯁꯤꯅ ꯈꯤꯇꯪ ꯈꯟꯕꯤꯔꯒꯗꯤ, ꯃꯈꯣꯏꯅ ꯁꯖꯦꯁꯟ ꯇꯧꯔꯤꯃꯤ ꯁꯔꯀꯥꯔꯗ, ꯑꯗꯨ ꯈꯟꯕꯤꯔꯒꯗꯤ, ꯑꯗꯨ ꯑꯩꯈꯣꯏꯁꯦ ꯗꯤꯁꯑꯦꯕꯜꯁꯤꯡꯁꯤꯁꯨ ꯐꯖꯅ ꯃꯃꯤꯠ ꯃꯃꯥꯏ ꯄꯥꯡꯅ ꯂꯩꯕ ꯌꯥꯔꯤ ꯄꯣꯠꯅꯤ꯫ ꯑꯗꯨꯕꯨ ꯈꯟꯕꯤꯗꯦ ꯃꯈꯣꯏꯅ꯫ ꯁꯦ ꯑꯩꯒꯤ ꯑꯣꯏꯖꯕꯅ ꯃꯥꯡ ꯊꯥꯏ ꯍꯥꯏꯅ ꯆꯠꯂꯦ꯫ ꯑꯗꯨꯗꯒꯤꯅꯦ ꯑꯩꯅ ꯅꯨꯃꯤꯠꯁꯦ ꯑꯩ ꯄꯥꯂꯟ ꯇꯧꯕꯁꯤ ꯌꯥꯎꯔꯣꯏꯅ ꯌꯥꯎꯗ꯭ꯔꯤꯁꯦ꯫ ꯀꯗꯥꯏꯗꯅꯣ ꯑꯃ ꯑꯣꯟꯅ ꯇꯩꯅꯕ ꯑꯃ ꯌꯥꯎꯔꯤꯑꯕ꯫ ꯁꯤꯒꯤ ꯃꯦꯀꯥꯅꯤꯖꯝꯁꯦ ꯈꯤꯇꯪ ꯈꯪꯍꯜꯍꯧꯗꯕ ꯌꯥꯗꯦꯕ꯫ ꯑꯗꯨꯅ ꯑꯩ ꯉꯁꯤꯒꯤꯁꯤ ꯌꯥꯎꯗ꯭ꯔꯤꯁꯦ ꯑꯗꯨꯒꯤꯅꯤ꯫ ꯗꯤꯁꯑꯦꯕꯜꯁꯤꯡꯁꯦ ꯊꯦꯡꯈꯥꯡ ꯈꯨꯗꯤꯡꯗ ꯆꯦꯂꯦꯟꯖ ꯃꯌꯥꯝ ꯑꯃ ꯊꯦꯡꯅꯔꯤꯕꯅꯦ꯫ ꯃꯁꯤꯗ ꯈ꯭ꯋꯥꯏꯗꯒꯤ ꯆꯥꯎꯕ ꯆꯦꯂꯦꯟꯖꯅꯤ ꯍꯥꯏꯕꯁꯤ ꯀꯔꯤꯗ ꯊꯝꯕꯤꯅꯤꯡꯉꯤ, ꯀꯔꯤ ꯍꯥꯏꯕꯤꯅꯤꯡꯉꯤ? ꯈ꯭ꯋꯥꯏꯗꯒꯤ ꯆꯥꯎꯕ ꯆꯦꯂꯦꯟꯖꯇꯤ ꯑꯩꯒꯤ ꯑꯣꯏꯅꯗꯤ, ꯑꯩ ꯌꯥꯝꯅ ꯂꯥꯏꯔꯔꯦ, ꯄꯩꯁꯥ ꯄꯥꯏꯗ꯭ꯔꯦ ꯍꯥꯏꯕ ꯅꯠꯇꯦ, ꯄꯥꯏ ꯍꯥꯏꯅ ꯅꯥꯄꯜ ꯐꯨꯇꯥꯅꯤ ꯇꯧꯕꯁꯨ ꯅꯠꯇꯦ꯫ ꯑꯩꯒꯤ ꯑꯣꯏꯅꯗꯤ ꯈ꯭ꯋꯥꯏꯗꯒꯤ ꯆꯥꯎꯕ ꯆꯦꯂꯦꯟꯖꯁꯤ ꯄꯩꯁꯥꯅꯦꯕ꯫ ꯄꯩꯁꯥꯅ ꯂꯣꯏꯅ ꯆꯂꯥꯏꯔꯛꯀꯗꯕꯅꯦꯕ꯫ ꯑꯗꯨꯅ ꯄꯩꯁꯥ ꯗꯔꯀꯥꯔ ꯑꯣꯏꯌꯦꯕ, ꯁꯦꯟꯊꯣꯛ ꯂꯝꯕꯦꯟ ꯑꯃ ꯂꯩꯍꯟꯕ ꯗꯔꯀꯥꯔ ꯑꯣꯏꯌꯦꯕ꯫ ꯑꯩ ꯈꯛꯇ ꯍꯥꯏꯕ ꯅꯠꯇꯦ, ꯂꯩꯔꯤꯕ ꯍꯣꯜ this entire ꯁ꯭ꯇꯦꯠꯁꯤꯗ ꯂꯩꯔꯤꯕ ꯗꯤꯁꯑꯦꯕꯤꯂꯤꯇꯤꯁ 61,200ꯁꯦ ꯃꯥꯒꯤ ꯃꯥꯒꯤ ꯁꯦꯟꯊꯣꯛ ꯂꯝꯕꯦꯟ ꯑꯃ ꯂꯩꯅꯕ ꯌꯥꯠꯄ ꯗꯔꯀꯥꯔ ꯑꯣꯏꯌꯦꯕ꯫ ꯌꯥꯝ ꯅꯨꯡꯉꯥꯏ꯫ ꯄꯩꯁꯥ ꯌꯥꯎꯗꯅ ꯊꯕꯛ ꯑꯃꯠꯇ ꯄꯥꯡꯊꯣꯛꯄ ꯉꯝꯂꯣꯏ ꯍꯥꯏꯕꯗꯨꯅꯤ꯫ ꯃꯊꯪ ꯇꯥꯔꯛꯄꯁꯤꯗꯗꯤ ꯁꯣꯁꯥꯏꯇꯤꯁꯤꯗ ꯗꯤꯁꯑꯦꯕꯜꯁꯤꯡꯅ ꯍꯤꯡꯅꯕꯒꯤꯗꯃꯛ ꯃꯔꯨꯑꯣꯏꯅ ꯀꯔꯤ ꯀꯔꯤ ꯇꯧꯕ ꯗꯔꯀꯥꯔ ꯑꯣꯏ ꯍꯥꯏꯕꯗꯨ ꯈꯤꯇꯪ ꯊꯝꯕꯤꯌꯨ꯫ ꯁꯣꯁꯥꯏꯇꯤꯗ ꯗꯤꯁꯑꯦꯕꯤꯂꯤꯇꯤꯁꯁꯤꯡꯅ ꯍꯤꯡꯅꯅꯕꯒꯤꯗꯃꯛ ꯃꯔꯨ ꯑꯣꯏꯕ ꯊꯧꯗꯥꯡ ꯂꯧꯒꯗꯕꯁꯦ ꯅꯣꯔꯃꯦꯜ ꯄꯤꯄꯜ ꯑꯃꯅ ꯑꯣꯏꯔꯤꯕ ꯊꯕꯛ ꯁꯨꯔꯒ ꯄꯩꯁꯥ ꯇꯥꯜꯂꯤꯕ ꯄꯩꯁꯥꯗꯨꯒꯤꯅꯦꯕ ꯊꯕꯛ ꯁꯨꯔꯤꯁꯦ꯫ ꯑꯗꯨꯗꯤ ꯑꯩꯈꯣꯏꯁꯨ ꯀꯩꯅꯣ ꯇꯧꯗ꯭ꯔꯕꯅꯤꯅ, ꯐꯤꯖꯤꯀꯦꯜꯂꯤ ꯆꯦꯂꯦꯟꯖ ꯑꯣꯏꯔꯕꯅꯤꯅ ꯈꯤꯇꯪ ꯊꯕꯛꯇꯗꯤ ꯈꯤꯇꯪ ꯈꯨꯃꯥꯡ ꯆꯥꯎꯁꯤꯟꯕ ꯋꯥꯠꯂꯦ꯫ ꯑꯗꯨꯅ ꯃꯔꯝ ꯑꯣꯏꯔꯒ ꯑꯩꯈꯣꯏꯅ ꯍꯧꯖꯤꯛ ꯁꯔꯀꯥꯔꯗ ꯀꯩꯅꯣ ꯇꯥꯟꯕꯁꯨ ꯆꯦꯔꯤꯇꯤ ꯑꯣꯏꯅ ꯐꯪꯉꯕꯅꯤꯅ, ꯑꯩꯈꯣꯏ ꯍꯧꯖꯤꯛꯇꯤ ꯁꯔꯀꯥꯔꯗꯁꯨ ꯊꯣꯏꯗꯣꯛꯅ ꯃꯈꯥ ꯇꯥꯅ ꯁꯤ ꯇꯧꯕꯤꯌꯣ ꯍꯥꯏꯕꯁꯨ ꯍꯥꯏꯅꯤꯡꯗ꯭ꯔꯦ꯫ ꯇꯧꯕꯤꯗ꯭ꯔꯕꯅꯤꯅ꯫ ꯀꯩꯒꯤꯅꯣ ꯍꯥꯏ ꯀꯥꯟꯗ ꯑꯩꯈꯣꯏ ꯍꯧꯖꯤꯛꯇꯤ ꯄꯣꯂꯤꯇꯤꯛꯁ ꯌꯥꯎꯗꯕ ꯌꯥꯔꯛꯇ꯭ꯔꯦ꯫ ꯑꯩꯈꯣꯏꯒꯤ ꯑꯣꯏꯅ ꯇꯣꯉꯥꯟꯕ ꯀꯟꯁꯇꯤꯇ꯭ꯋꯦꯟꯁꯤ ꯑꯃ ꯁꯦꯝꯃꯒ, ꯑꯩꯈꯣꯏ ꯗꯤꯁꯑꯦꯕꯜꯁꯤꯡꯗꯤ ꯑꯌꯥꯝꯕꯅ ꯄꯩꯁꯥ ꯄꯥꯏꯕ ꯅꯠꯇꯦꯗꯅ꯫ ꯅꯣꯔꯃꯦꯜꯂꯤ ꯑꯩꯈꯣꯏ ꯄꯣꯂꯤꯇꯤꯛꯁ ꯊꯦꯡꯅꯕꯗꯤ ꯉꯝꯃꯣꯏ꯫ ꯑꯩꯅ ꯀ꯭ꯔꯣꯔ 100 200 ꯄꯥꯏꯔꯝꯃꯒ ꯑꯣꯏꯔꯗꯤ ꯑꯩꯁꯨ ꯑꯩꯈꯣꯏꯒꯤ ꯀꯦꯟꯗ꯭ꯔꯗ ꯚꯣꯠ ꯂꯦꯞꯄ ꯀꯩꯁꯨ ꯌꯥꯔꯣꯏꯗꯕ ꯃꯤ ꯅꯠꯇꯦꯕ꯫ ꯀꯩꯁꯨ ꯑꯩ ꯂꯦꯞꯄꯤꯁꯤꯡꯁꯤꯗꯒꯤ ꯑꯩꯅ ꯑꯦꯖꯨꯀꯦꯁꯟ ꯀꯩꯁꯨ ꯇꯥꯕ ꯅꯠꯇꯦꯕ, ꯑꯗꯨꯕꯨ ꯄꯩꯁꯥ ꯄꯥꯏꯗꯦ꯫ ꯑꯗꯨꯕꯨ ꯑꯩꯈꯣꯏ 60,000ꯅꯤ, 60,000ꯁꯤꯗꯒꯤ ꯑꯩꯈꯣꯏ ꯚꯣꯇꯔ, ꯀꯦꯟꯗ꯭ꯔ ꯑꯃꯒꯤ ꯚꯣꯇꯔ ꯆꯞ ꯆꯥꯅ ꯐꯪꯒꯅꯤ꯫ ꯑꯗꯨꯅ ꯇꯣꯉꯥꯟꯕ ꯀꯟꯁꯇꯤꯇ꯭ꯋꯦꯟꯁꯤ ꯑꯃ ꯑꯩꯈꯣꯏ ꯇꯥꯟꯗꯕ ꯁꯨꯡꯌꯥ ꯌꯥꯗꯦ꯫ ꯑꯩꯅ ꯄꯤꯛꯏꯉꯩ ꯃꯇꯝꯗꯒꯤ ꯑꯩꯈꯣꯏꯒꯤ ꯏꯊꯛ ꯊꯪꯕ ꯑꯍꯟꯁꯤꯡꯅ, ꯗꯤꯁꯑꯦꯕꯤꯂꯤꯇꯤꯁ ꯑꯍꯟꯁꯤꯡꯅ ꯀꯃꯥꯏꯅ ꯇꯧꯒꯦꯅ ꯍꯥꯏ ꯀꯥꯟꯗ, ꯇꯣꯉꯥꯟꯕ ꯗꯥꯏꯔꯦꯛꯇꯣꯔꯦꯠ ꯑꯃ ꯗꯤꯁꯑꯦꯕꯤꯂꯤꯇꯤꯁꯁꯤꯡꯒꯤ ꯄꯤꯕꯤꯌꯣꯅ ꯍꯥꯏꯕ ꯉꯁꯤꯐꯥꯎ ꯄꯤꯕꯤꯗ꯭ꯔꯤ꯫ ꯑꯗꯨꯅ ꯑꯩꯈꯣꯏ ꯁꯤꯒꯨꯝꯕ ꯀꯩꯅꯣꯁꯤ ꯇꯥꯜꯍꯧꯗ꯭ꯔꯒꯗꯤ, ꯗꯤꯁꯑꯦꯕꯜ ꯏꯆꯤꯜ ꯏꯅꯥꯎꯁꯤꯡꯁꯨ ꯇꯥꯕꯤꯔꯣ, ꯑꯩꯈꯣꯏꯒꯤ ꯈꯔ ꯗꯥꯜ ꯐꯪꯕꯒꯤ ꯒꯥꯔꯤꯗ ꯍꯥꯞꯄ ꯍꯥꯞꯄꯒ ꯄꯨꯔꯤꯗꯣ, ꯑꯗꯨꯅ ꯀꯥꯟꯅꯔꯣꯏ꯫ ꯑꯩꯈꯣꯏꯅ ꯐꯪꯍꯧꯗ꯭ꯔꯁꯨ ꯑꯩꯈꯣꯏꯒꯤ ꯃꯈꯥ ꯇꯥꯕꯗ ꯂꯩꯔꯛꯀꯗꯧꯔꯕ ꯗꯤꯁꯑꯦꯕꯤꯂꯤꯇꯤꯁꯁꯤꯡꯁꯤꯅ ꯁꯤꯒꯤ ꯀꯩꯅꯣꯁꯦ, ꯄꯣꯖꯤꯁꯟꯁꯤꯡꯁꯤ ꯐꯪꯍꯧꯅꯕꯒꯤꯗꯃꯛ ꯑꯩꯈꯣꯏ ꯂꯥꯎꯔꯝꯗꯕ ꯌꯥꯗꯦ, ꯗꯤꯃꯥꯟ ꯇꯧꯔꯝꯗꯕ ꯌꯥꯗꯦ, ꯑꯦꯖꯤꯇꯦꯁꯟ ꯀꯌꯥ ꯆꯠꯂꯝꯗꯕ ꯌꯥꯗꯦ ꯍꯥꯏꯕꯁꯦ ꯈꯟꯕꯤꯌꯣ ꯍꯥꯏꯕꯁꯦ ꯑꯩ ꯍꯥꯏꯅꯤꯡꯉꯤ꯫ ꯑꯔꯣꯏꯕ ꯑꯣꯏꯅ ꯁꯔꯀꯥꯔꯒꯤ ꯃꯥꯏꯀꯩꯗ ꯑꯃꯗꯤ ꯃꯌꯥꯝꯗ ꯀꯔꯤ ꯃꯦꯁꯦꯖ ꯄꯤꯕꯤꯅꯤꯡꯉꯤ? ꯁꯔꯀꯥꯔꯒꯤ ꯃꯥꯏꯀꯩꯗꯗꯤ ꯊꯣꯏꯗꯣꯛꯅ ꯍꯥꯏꯔꯔꯣꯏꯒꯦ, ꯍꯧꯖꯤꯛ ꯍꯥꯏꯈꯤꯇ ꯉꯥꯏꯔꯤꯕꯅꯤꯅ꯫ ꯃꯌꯥꯝꯗꯁꯨ ꯀꯔꯤ ꯍꯥꯏꯅꯤ? ꯃꯌꯥꯝꯗꯁꯨ, ꯑꯩꯒꯤ ꯑꯣꯏꯅꯗꯤ ꯃꯌꯥꯝꯗ ꯗꯤꯁꯑꯦꯕꯤꯂꯤꯇꯤꯁꯤꯡꯕꯨ ꯍꯟꯊꯅ ꯌꯦꯡꯕꯤꯒꯅꯨ ꯈꯣꯠꯄꯤꯒꯅꯨ ꯍꯥꯏꯕꯗꯨꯗꯤ ꯑꯩꯅ ꯍꯥꯏꯅꯤꯡꯗꯦ꯫ ꯃꯔꯝꯗꯤ ꯃꯣꯏꯗꯣ ꯃꯦꯆ꯭ꯌꯨꯔꯤꯇꯤ ꯑꯣꯏꯗꯕꯩꯅꯦꯕ, ꯃꯦꯆ꯭ꯌꯣꯔ ꯑꯣꯏꯗꯕꯩꯅꯦꯕ ꯃꯈꯣꯏꯒꯤ ꯃꯥꯏꯟꯁꯦꯠꯇꯣ꯫ ꯑꯗꯣ ꯂꯣꯏꯅꯃꯛ ꯁꯣꯏꯅꯥꯏꯗꯕ ꯃꯤꯁꯤꯡꯁꯤ ꯅꯣꯡꯉꯥꯜꯂꯛꯄꯒ ꯃꯥꯒꯤ ꯃꯥꯒꯤ ꯎꯆꯦꯛ ꯋꯥꯌꯥ ꯁꯥꯗꯅ, ꯅꯣꯡꯃꯒꯤ ꯂꯨꯄꯥ 100 200 ꯐꯪꯉꯗꯤꯅ ꯀꯣꯏꯆꯦꯟ ꯆꯦꯜꯂꯤꯁꯦ, ꯑꯁꯤ ꯁꯣꯏꯅꯥꯏꯗ꯭ꯔꯗꯤ ꯂꯣꯏꯅ ꯉꯝꯒꯗꯕ ꯑꯣꯏꯔꯗꯤ ꯋꯥꯠꯂꯅꯨ ꯄꯥꯔꯅꯨꯗꯅ ꯀꯔꯤꯒꯤ ꯃꯣꯏ ꯑꯩꯈꯣꯏ ꯁꯣꯏꯅꯥꯏꯕ ꯑꯩꯈꯣꯏ ꯏꯃꯥꯡꯗ ꯑꯋꯥꯠꯄꯗꯨ ꯎꯍꯜꯂꯛꯏꯅꯣꯕ? ꯑꯗꯣ ꯇꯧꯕꯤꯒꯅꯨ, ꯌꯦꯡꯕꯤꯒꯅꯨ ꯍꯟꯊꯅ, ꯑꯩꯈꯣꯏꯕꯨ ꯅꯨꯡꯁꯤꯕꯤꯌꯣ ꯍꯥꯏꯗꯤ ꯑꯩꯒꯤ ꯑꯣꯏꯅꯗꯤ ꯍꯥꯏꯖꯔꯣꯏꯒꯦ, ꯃꯔꯝꯗꯤ ꯅꯨꯡꯁꯤꯕꯗꯤ ꯅꯤꯕ ꯌꯥꯕ ꯅꯠꯇꯦ꯫ ꯃꯁꯤ ꯑꯩꯅ ꯉꯁꯥꯏ ꯍꯥꯏꯖꯈ꯭ꯔꯦ, ꯑꯩꯈꯣꯏꯒꯤ ꯍꯦꯕꯤꯠ ꯍꯥꯏꯕꯁꯦ, anyone can form a habit in a week, after a week it becomes a part of their nature. ꯑꯗꯨꯗꯒꯤ ꯑꯩꯈꯣꯏꯒꯤ ꯐꯣꯝ ꯇꯧꯕ ꯉꯝꯃꯦꯕ, ꯍꯞꯇꯥ ꯑꯃꯗ ꯍꯩꯅꯕꯤꯁꯦ꯫ ꯍꯩꯅꯕꯤꯗꯨꯗꯒꯤ ꯂꯝꯆꯠ ꯁꯥꯖꯠ ꯑꯣꯜꯂꯛꯄꯗꯒꯤꯗꯤ ꯑꯗꯨꯒꯤ ꯃꯇꯨꯡꯗꯒꯤꯗꯤ ꯃꯈꯣꯏꯅ ꯑꯗꯨꯝ ꯑꯣꯟꯅ ꯇꯩꯅꯅ ꯆꯂꯥꯏꯔꯒ ꯆꯠꯈꯤꯕꯅꯤꯅ ꯃꯣꯏꯒꯤ ꯃꯥꯏꯟꯁꯦꯠꯁꯤ ꯑꯗꯨꯝ ꯃꯦꯟꯇꯦꯜ ꯏꯜꯅꯦꯁ ꯃꯈꯜ ꯑꯃꯅꯦꯕ꯫ ꯑꯗꯨꯅ they are what we call who are suffering from personality disorders꯫ ꯑꯗꯨꯝꯕ ꯋꯥꯈꯜ ꯃꯦꯟ ꯇꯥꯅ ꯈꯟꯕ, ꯆꯨꯝꯅ ꯄꯣꯖꯤꯇꯤꯚ ꯑꯣꯏꯅ ꯄꯨꯛꯅꯤꯡꯁꯤ ꯕꯦꯂꯦꯟꯁ ꯅꯥꯏꯅ ꯈꯟꯕ ꯉꯝꯗꯕ, ꯑꯩ ꯈꯛꯇ ꯆꯥꯎꯔꯦ ꯁꯥꯡꯉꯦ, ꯑꯩꯗꯤ ꯃꯇꯤꯛ ꯆꯥꯕꯅꯦꯅ, ꯃꯥꯗꯤ ꯍꯟꯊꯕꯅꯦꯅ ꯏꯁꯥꯅ ꯑꯗꯨꯝ ꯂꯧꯖꯕ ꯃꯤꯁꯤꯡꯗꯨꯕꯨ ꯑꯩꯈꯣꯏꯅ ꯄꯔꯁꯣꯅꯦꯂꯤꯇꯤ ꯗꯤꯁꯑꯣꯔꯗꯔꯁ ꯍꯥꯏꯅ ꯈꯪꯅꯒꯅꯦꯕ ꯁꯥꯏꯀꯣꯂꯣꯖꯤꯀꯦꯜ ꯇꯥꯔꯝꯗ꯫ ꯑꯗꯨꯅ ꯃꯈꯣꯏꯗ ꯍꯥꯏꯖꯔꯨꯕꯒꯤ ꯀꯔꯤ ꯑꯃ ꯗꯔꯀꯥꯔ ꯑꯣꯏꯗꯦ꯫ ꯃꯔꯨ ꯑꯣꯏꯅ ꯑꯩꯅ ꯍꯥꯏꯖꯅꯤꯡꯕꯗꯤ ꯀꯅꯥꯗ ꯇꯥꯏ, ꯂꯥꯗ ꯇꯥꯏ ꯍꯥꯏꯗꯅ ꯑꯩꯈꯣꯏꯒꯤ ꯒꯥꯔꯖꯤꯌꯟ ꯄꯦꯔꯦꯟꯁꯁꯤꯡ ꯌꯥꯝꯅ ꯗꯔꯀꯥꯔ ꯑꯣꯏ꯫ ꯑꯗ ꯏꯆꯥꯗꯣ ꯄꯤꯛꯏꯉꯩꯗꯗꯤ ꯁꯦꯟꯅꯕ ꯋꯥꯗ꯭ꯔꯤꯕꯅꯤꯅ, ꯄꯤꯛꯏꯉꯩ ꯃꯇꯝꯗꯒ꯭ꯔꯗꯤ ꯀꯩꯅꯣ, ꯏꯆꯥꯒꯤꯅꯤ ꯂꯣꯏꯅ ꯑꯩꯅ ꯉꯝꯅꯕ ꯍꯣꯠꯅꯅꯦꯅ ꯍꯥꯏꯒꯅꯤ꯫ ꯑꯗꯨꯒ ꯄꯤꯛꯏꯉꯩ ꯃꯇꯝꯗꯅ ꯇꯨꯃꯤꯟ ꯂꯩꯊꯣꯛꯑꯒ ꯍꯌꯦꯡ ꯆꯥꯎꯔꯛꯑꯕ, ꯃꯄꯨꯡ ꯃꯔꯩ ꯐꯥꯔꯛꯑꯕ ꯃꯇꯝꯗꯅ ꯅꯪꯒꯤ ꯍꯤꯡꯕ ꯉꯝꯅꯕ ꯍꯣꯠꯅꯈ꯭ꯔꯣ ꯍꯥꯏꯅ ꯍꯥꯏꯕꯗꯨꯗꯤ ꯑꯩꯉꯣꯟꯗ ꯌꯥꯝꯅ ꯅꯥꯈꯤꯕ ꯋꯥꯔꯤ ꯑꯃ ꯑꯩꯒꯤ ꯅꯥꯀꯣꯡꯗ ꯇꯥꯕ ꯑꯃ, ꯑꯩꯈꯣꯏꯒꯤ ꯑꯪꯀꯜ, ꯕ꯭ꯂꯥꯏꯟ ꯑꯣꯏꯔꯕ ꯑꯪꯀꯜ ꯑꯃꯅ ꯂꯤꯕꯤꯕ ꯑꯃ ꯂꯩ꯫ ꯃꯥꯁꯦ, ꯃꯥꯏ ꯃꯄꯥꯁꯤꯅ, "ꯅꯨꯄꯤꯁꯤ ꯊꯤꯔꯣ, ꯅꯪꯗꯤ ꯑꯩꯈꯣꯏ ꯂꯩꯔꯤꯉꯩꯗ ꯅꯨꯄꯤ ꯊꯤꯍꯧꯒꯗꯕꯅꯤ, ꯑꯩꯈꯣꯏꯅ ꯂꯣꯏꯅ ꯁꯦꯝꯕꯤꯒꯗꯧꯕꯅꯦꯅ" ꯍꯥꯏꯔꯒ ꯅꯨꯄꯤ ꯊꯤꯍꯜꯂꯒ ꯊꯥ ꯐꯥꯗ꯭ꯔꯤꯉꯩꯗ ꯇꯣꯉꯥꯟ ꯄꯤꯖꯊꯣꯛꯄꯒꯤ ꯋꯥꯔꯤ ꯑꯃ ꯂꯩꯈꯤꯑꯕ꯫ ꯑꯗꯨ ꯇꯥꯕꯁꯦ ꯑꯩ ꯌꯥꯝ ꯅꯨꯡꯉꯥꯏꯇꯦꯕ꯫ ꯑꯗꯨꯅ ꯑꯟꯗꯔꯁꯇꯦꯟ ꯇꯧꯕ ꯗꯔꯀꯥꯔ ꯑꯣꯏ꯫ ꯑꯩꯒꯤ ꯏꯆꯥ ꯗꯤꯁꯑꯦꯕꯜ ꯑꯣꯏꯔꯕꯁꯤꯡꯁꯤ ꯀꯔꯝ ꯍꯥꯏꯅ ꯃꯈꯣꯏꯁꯦ ꯃꯤꯔꯛ ꯇꯤꯜꯍꯟꯒꯅꯤ ꯍꯥꯏꯕꯁꯦ ꯋꯥꯈꯜ ꯈꯟꯕ ꯗꯔꯀꯥꯔ ꯑꯣꯏ꯫ ꯑꯩꯈꯣꯏ ꯁꯨꯝ ꯏꯃꯨꯡꯗꯒꯤ, ꯃꯥꯡꯒꯣꯟꯗꯒꯤ, ꯀꯩꯔꯣꯏ ꯂꯩꯀꯥꯏꯗꯒꯤ ꯑꯩꯅ ꯉꯝꯕ ꯃꯤꯇ ꯂꯣꯏꯅꯔꯒ ꯑꯈꯪ ꯑꯍꯩ ꯁꯥꯕꯗꯨꯗꯤ ꯀꯥꯟꯅꯔꯣꯏ꯫ ꯑꯩꯕꯨ ꯉꯝꯕ ꯃꯤꯔꯛꯇ ꯆꯦꯟꯁꯤꯜꯂꯒ ꯃꯥꯏꯁꯤ ꯌꯣꯜꯂꯒ ꯈꯔ ꯃꯍꯤꯛ ꯃꯆꯨꯝ ꯐꯪꯅꯤꯡꯉꯥꯏ ꯍꯣꯠꯅꯕꯤꯍꯧ, ꯅꯠꯇ꯭ꯔꯒꯗꯤ ꯍꯌꯦꯡ ꯏꯆꯥꯗꯨꯅ ꯅꯤꯡꯕ ꯀꯥꯏꯔꯛꯄꯗꯣ ꯀꯅꯥꯁꯨ ꯌꯦꯡꯕ ꯉꯝꯃꯣꯏ꯫ ꯑꯗꯨꯅ ꯊꯃꯣꯏ ꯄꯤꯛꯊꯕꯤꯒꯅꯨ꯫ ꯑꯩꯒꯤ ꯋꯥꯗꯤ ꯊꯧꯅꯥ ꯂꯩꯕꯤꯌꯣ꯫ You will have to fight for your children till your last breath. ꯅꯪꯒꯤ ꯑꯔꯣꯏꯕ ꯁꯣꯔ ꯄꯨꯡꯐꯝ ꯐꯥꯎꯗꯤ ꯅꯆꯥꯒꯤꯗꯃꯛꯇꯤ, ꯅꯪꯒꯤ ꯑꯔꯣꯏꯕ ꯁꯣꯔ ꯄꯨꯡꯐꯝ ꯐꯥꯎꯗ ꯅꯆꯥꯒꯤꯗꯃꯛ ꯐꯥꯏꯠ ꯇꯧꯔꯝꯒꯗꯧꯕꯅꯦ ꯍꯥꯏꯕꯁꯦ ꯅꯪ ꯅꯤꯡꯁꯤꯡꯒꯗꯕꯅꯤ꯫ ꯏꯃꯥ ꯏꯄꯥ ꯑꯃ ꯑꯣꯏꯅ ꯑꯌꯥꯝꯕꯅ ꯑꯩꯈꯣꯏꯒꯤ ꯗꯤꯁꯑꯦꯕꯜ ꯄꯔꯁꯟꯁꯤꯡꯁꯤꯒꯤ ꯃꯃꯥ ꯃꯄꯥꯁꯦ ꯁꯣꯁꯦꯜ ꯋꯦꯜꯐꯤꯌꯔ ꯃꯁꯛ ꯁꯨꯡꯈꯪ ꯈꯪꯗꯕꯅꯦꯕ꯫ ꯑꯌꯥꯝꯕꯅ 62,000 2 ꯂꯩꯔꯤꯁꯤꯒꯤ ꯃꯃꯥ ꯃꯄꯥꯁꯦ ꯁꯣꯁꯦꯜ ꯋꯦꯜꯐꯤꯌꯔ ꯀꯔꯤꯅꯣ ꯍꯥꯏꯁꯦ ꯈꯪꯗꯦꯕ ꯑꯌꯥꯝꯕꯅ꯫ ꯑꯗꯨ ꯀꯔꯤꯒꯤꯅꯣ ꯍꯥꯏꯅ ꯑꯩꯅ ꯀꯨꯞꯅ ꯊꯤꯖꯤꯜꯂꯨꯀꯥꯟꯗ ꯃꯈꯣꯏꯁꯤ ꯃꯤꯔꯛꯇ ꯊꯣꯛꯄ ꯏꯀꯥꯏꯕꯒꯨꯝꯕ, ꯀꯩꯁꯨ ꯇꯧꯔꯣꯏꯗꯕ ꯄꯣꯠꯇꯨꯗ ꯃꯤꯅ ꯇꯥꯊꯤ ꯇꯥꯊꯤ ꯉꯥꯡꯕꯤꯔꯛꯀꯗ꯭ꯔꯥ? ꯉꯁꯥꯏꯒꯤ ꯑꯩꯅ ꯍꯥꯏꯖꯈꯤꯕ ꯄꯔꯁꯣꯅꯦꯂꯤꯇꯤ ꯗꯤꯁꯑꯣꯔꯗꯔꯗꯣ, ꯑꯗꯨꯅꯦꯕ ꯃꯈꯣꯏꯗ ꯂꯩꯔꯤꯁꯦ, ꯀꯩꯁꯨ ꯅꯠꯇꯕ ꯄꯣꯠꯇꯨꯗ꯫ ꯑꯗꯣ ꯀꯅꯥꯒꯨꯝꯕ ꯑꯗꯨ ꯂꯩꯇꯕ ꯊꯧꯅꯥ ꯂꯩꯕ ꯃꯃꯥ ꯃꯆꯥꯁꯤꯡꯗꯨꯗꯤ ꯑꯗꯨꯃꯥꯏꯅ ꯇꯧꯔ ꯃꯃꯤꯠ ꯃꯃꯥꯏ ꯄꯥꯡꯉꯦꯕ꯫ ꯍꯟꯗꯛꯃꯛ ꯏꯀꯨꯏ ꯀꯨꯏꯗꯅ ꯑꯩꯉꯣꯟꯗ ꯑꯉꯥꯡ ꯄꯤꯁꯛ ꯄꯤꯛꯏꯕ ꯑꯉꯥꯡꯗꯨ ꯆꯍꯤꯗ ꯂꯨꯄꯥ 9,000 ꯐꯪꯉꯦꯌꯦ ꯃꯄꯥꯁꯤꯅ ꯍꯣꯠꯅꯗꯅ꯫ ꯑꯗꯣ ꯑꯩꯉꯣꯟꯗ ꯑꯍꯦꯟꯕ ꯐꯪꯅꯤꯡꯉꯥꯏ ꯂꯩꯔꯤꯕ꯭ꯔꯥ? ꯑꯩꯅ, "ꯏꯕꯨꯡꯉꯣ, ꯅꯪꯗꯤ ꯁꯤꯒꯤ ꯂꯝꯕꯦꯟꯗ ꯌꯥꯝ ꯆꯦꯟ ꯆꯣꯡꯉꯦꯌꯦ, ꯏꯃꯥ ꯅꯨꯄꯥ ꯅꯪꯗꯤ, ꯂꯨꯄꯥ 9,000 ꯈꯛꯇꯅꯤ ꯏꯆꯥꯅꯨꯄꯤꯒꯤ ꯐꯪꯉꯤꯁꯦ, ꯑꯍꯦꯟꯕ ꯐꯪꯅꯤꯡꯉꯥꯏ ꯂꯩꯔꯤꯕ꯭ꯔꯥ?" ꯑꯩꯅ ꯊꯑꯣꯏꯅ ꯍꯪꯕ ꯂꯥꯛꯑꯦꯕ꯫ ꯑꯗꯨꯃꯥꯏꯅ ꯑꯦꯕ꯭ꯔꯤ ꯄꯦꯔꯦꯟꯠꯁ ꯁꯨꯗ ꯑꯛꯁ, ꯍꯪꯒꯗꯧꯕꯅꯦꯕ꯫ ꯑꯗꯨꯅ ꯁꯤꯒꯤ ꯀꯩꯅꯣꯁꯤ, ꯅꯣꯂꯦꯖꯁꯤ, ꯁꯤꯒꯤ ꯋꯥꯈꯜꯂꯣꯟꯁꯤ ꯊꯝꯕꯤꯒꯗꯧꯕꯅꯤ꯫ ꯁꯤ ꯅꯠꯇ꯭ꯔꯗꯤ ꯁꯨꯡꯌꯥ ꯌꯥꯔꯣꯏ ꯍꯥꯏꯕꯁꯤ ꯍꯥꯏꯖꯔꯒ ꯂꯣꯏꯁꯤꯟꯖꯒꯦ꯫ ꯌꯥꯝ ꯅꯨꯡꯉꯥꯏꯖꯔꯦ ꯔꯥꯖꯥꯅ ꯉꯁꯤ ꯗꯤꯁꯦꯕꯜꯁꯤꯡꯒꯤ ꯃꯍꯨꯠ ꯁꯤꯟꯗꯨꯅ ꯑꯄꯦꯟ ꯄꯦꯟꯗ ꯈꯔ ꯃꯌꯥꯝꯒꯤ ꯃꯐꯝꯗ ꯐꯣꯡꯗꯣꯛꯄꯤꯗꯨꯅ ꯗꯤꯁꯦꯕꯜ ꯑꯣꯏꯔꯤꯕ ꯏꯔꯩꯆꯥꯁꯤꯡꯕꯨ ꯊꯧꯅꯥ ꯍꯥꯞꯄꯤꯕꯒꯤꯗꯃꯛ, ꯂꯣꯏꯅꯅ ꯂꯤꯂꯣꯡ ꯕꯨꯂꯦꯇꯤꯟꯅꯁꯨ ꯔꯥꯖꯥꯅ ꯄꯥꯝꯂꯤꯕꯁꯤꯡ ꯑꯗꯨꯁꯨ ꯊꯨꯡꯕ ꯑꯣꯏꯔꯁꯅꯨ ꯍꯥꯏꯖꯔꯤ꯫